ꯑꯍꯥꯟꯕꯃꯛꯇꯗ ꯊꯧꯔꯝ ꯇꯥꯕꯤꯔꯤꯕꯁꯤꯡꯕꯨ ꯂꯥꯏꯖꯅ ꯏꯀꯣꯛꯅꯣꯅ ꯈꯨꯔꯨꯝꯖꯔꯤ꯫ ꯃꯤꯌꯥꯝꯒꯤꯗꯃꯛ ꯉꯁꯤꯁꯨ ꯄꯨꯗꯨꯅ ꯂꯥꯛꯆꯔꯤ ꯑꯇꯣꯞꯄ ꯈꯣꯟꯖꯦꯜ ꯍꯥꯏꯅ ꯃꯤꯡꯊꯣꯟꯕ ꯊꯧꯔꯝ ꯑꯃ꯫ ꯈꯨꯗꯣꯜꯒꯤ ꯑꯍꯥꯟꯕꯗ ꯂꯧꯈꯠꯆꯔꯤ ꯅꯣꯡꯃꯗꯣꯟ ꯊꯛꯀꯤ ꯑꯇꯤꯌꯥꯅ ꯑꯔꯣꯏ ꯑꯈꯝ ꯅꯥꯏꯗꯕꯒꯨꯝ ꯅꯨꯡꯁꯤꯕꯒꯤ ꯃꯄꯥꯟ ꯅꯥꯏꯗ꯭ꯔꯕ ꯏꯄꯥꯛꯇ ꯇꯥꯎꯗꯨꯅ ꯁꯛꯍꯦꯟ ꯃꯤꯡꯁꯦꯟꯒꯨꯝ ꯇꯠꯅ ꯊꯥꯅꯗꯅ ꯌꯦꯡꯖꯔꯤꯕ ꯂꯨꯔꯕ ꯊꯃꯣꯏꯒꯤ ꯅꯨꯡꯁꯤꯕꯕꯨ ꯏꯈꯪ ꯈꯪꯍꯧꯗꯅ ꯊꯃꯣꯏꯅ ꯃꯈꯣꯜ ꯊꯣꯛꯅ ꯅꯨꯡꯁꯤ ꯍꯥꯏꯅ ꯁꯩꯊꯥꯔꯤꯕ ꯑꯗꯨꯒꯨꯝꯂꯕ ꯏꯁꯩꯅꯤ ꯂꯝꯗꯝ ꯑꯁꯤꯒꯤ ꯁꯛꯅꯥꯏꯔꯕ ꯕꯤ ꯀꯨꯟꯖꯕꯤꯍꯥꯔꯤꯅ ꯁꯛꯈꯤꯕ ꯏꯁꯩ ꯑꯗꯨ ꯉꯁꯤꯅ ꯑꯃꯨꯛ ꯑꯇꯣꯞꯄ ꯈꯣꯟꯖꯦꯜꯒꯤ ꯁꯩꯁꯛꯄ BX ꯈꯨꯃꯟꯗꯒꯤ ꯇꯥꯃꯤꯟꯅꯁꯤ꯫ ꯅꯪꯁꯦ ꯊꯋꯥꯏꯅꯤ ꯅꯨꯡꯁꯤꯕ ꯑꯩꯇꯒꯤꯅꯤ ꯑꯌꯨꯛꯀꯤꯅ ꯅꯨꯃꯤꯠꯅꯤ ꯅꯨꯃꯤꯗꯥꯡꯒꯤꯅ ꯊꯥꯖꯅꯤ ꯅꯪꯁꯦ ꯊꯋꯥꯏꯅꯤ ꯅꯨꯡꯁꯤꯕ ꯑꯩꯇꯒꯤꯅꯤ ꯑꯌꯨꯛꯀꯤꯅ ꯅꯨꯃꯤꯠꯅꯤ ꯅꯨꯃꯤꯗꯥꯡꯒꯤꯅ ꯊꯥꯖꯅꯤ ꯌꯦꯡꯂꯒ ꯎꯔꯒ ꯄꯪꯇ ꯅꯨꯡꯁꯤꯔꯦ ꯅꯪꯉꯣꯟꯗ ꯉꯥꯎꯖꯔꯦ ꯄꯪꯇ ꯅꯨꯡꯁꯤꯔꯦ ꯅꯪꯉꯣꯟꯗ ꯉꯥꯎꯖꯔꯦ ꯊꯥꯕꯜꯒꯤ ꯏꯄꯣꯝꯗ ꯃꯥꯂꯪꯒꯤ ꯁꯥꯍꯨꯝꯗ ꯊꯥꯕꯜꯒꯤ ꯏꯄꯣꯝꯗ ꯃꯥꯂꯪꯒꯤ ꯁꯥꯍꯨꯝꯗ ꯊꯦꯛꯅ ꯂꯩꯅ ꯖꯒꯣꯏ ꯁꯥꯔꯣ ꯌꯦꯡꯂꯒ ꯄꯦꯟꯅ ꯅꯨꯡꯁꯤꯕ ꯅꯍꯥꯛꯄꯨ ꯅꯪꯁꯦ ꯑꯩꯒꯤ ꯊꯋꯥꯏꯒꯤ ꯊꯋꯥꯏꯅꯤ ꯅꯪꯁꯦ ꯊꯋꯥꯏꯅꯤ ꯅꯨꯡꯁꯤꯕ ꯑꯩꯇꯒꯤꯅꯤ ꯑꯌꯨꯛꯀꯤꯅ ꯅꯨꯃꯤꯠꯅꯤ ꯅꯨꯃꯤꯗꯥꯡꯒꯤꯅ ꯊꯥꯖꯅꯤ ꯌꯦꯡꯂꯒ ꯎꯔꯒ ꯄꯪꯅꯨꯡꯇ ꯅꯨꯡꯁꯤꯔꯦ ꯅꯪꯉꯣꯟꯗ ꯉꯥꯎꯖꯔꯦ ꯇꯥꯝꯅ ꯆꯤꯡꯒꯤ ꯂꯝꯗꯝꯗꯨꯗ ꯇꯥꯍꯧꯋꯤ ꯅꯪꯒꯤ ꯈꯣꯡꯒꯨꯜꯒꯤ ꯃꯃꯤ ꯇꯥꯝꯅ ꯆꯤꯡꯒꯤ ꯂꯝꯗꯝꯗꯨꯗ ꯇꯥꯍꯧꯋꯤ ꯅꯪꯒꯤ ꯈꯣꯡꯒꯨꯜꯒꯤ ꯃꯃꯤ कायरब थमोई से पुदुन लाखी लैहौरे मादी चिंग्यागी लैकोदा लैहौरे मादी चिंग्यागी लैकोदा हा
अनीसुबदा लौखꯠचरी थाजगम निंगथीरबी माइथोंदा नुजागी मूरबा छमलांगना जगोई साथेक तमलिंगै लूरबा मिशनादुना नुंसी पाखोंग चनबगुम थमोई हुबी मिनोक्तुना कावबंगमदना सैथारिबा इसैनी मालेम nganba yumnamgi nungsiraba surda mayamna tabikraba adugramba isaini ngasina amuk atopa khonjel hairiba isai numai gi thoram sida longjam rosandagi punna taminasi Paunana jagoy sabagum Paunana jagoy sabagum Jajay narano jay shamlangshu Liri kumba malang tathada Jajay narano jay shamlangshu Sahalo jagoy malang tathada Namiba malang nangna Nasi aigi ipaw si pubiyo Namiba malang nangna Nasi aigi ipaw si pubiyo Magi manglandat kaw jeri Aigi thamoigi Musiba se tambiyo Aigi thamoigi Musiba se tambiyo Nangginong si mai thongda Karamba ningam dabay mamino Nangginong si mai thongda Karamba ningam dabay mamino Tathak labi nanggi mitendo Thamoy sinadi khoi da jai Nanggi chamlabi Minoktu na auhalle Nanggi chamlabi Minoktu na auhalle
ꯄꯧꯅꯥꯅ ꯖꯒꯣꯏ ꯁꯥꯕꯒꯨꯝ ꯄꯧꯅꯥꯅ ꯖꯒꯣꯏ ꯁꯥꯕꯒꯨꯝ ꯆꯩꯖꯥꯏꯅꯔꯅꯨ ꯖꯥꯏꯁꯝꯂꯥꯡꯁꯨ ꯅꯤꯔꯤꯍꯨꯝꯕ ꯃꯥꯂꯪ ꯇꯥꯟꯊꯥꯗ ꯆꯩꯖꯥꯏꯅꯔꯅꯨ ꯖꯥꯏꯁꯝꯂꯥꯡꯁꯨ ꯁꯥꯍꯜꯂꯣ ꯖꯒꯣꯏ ꯃꯥꯂꯪ ꯇꯥꯟꯊꯥꯗ ꯑꯇꯣꯞꯄ ꯈꯣꯟꯖꯦꯜ ꯍꯥꯏꯅ ꯃꯤꯡꯊꯣꯟꯕ ꯊꯧꯔꯝ ꯑꯁꯤꯗ ꯈꯨꯗꯣꯜꯒꯤ ꯑꯍꯨꯝꯁꯨꯕ ꯑꯣꯏꯅ ꯂꯧꯈꯠꯆꯔꯤ ꯖꯦꯂꯤꯅꯥ ꯁꯅꯥꯁꯝꯅ ꯑꯁꯨꯝꯅ ꯁꯛꯂꯤ ꯇꯥꯡꯖꯕꯤ ꯎꯔꯤꯅ ꯀꯅꯥꯅ ꯀꯅꯥꯒꯤ ꯃꯐꯝꯗ ꯇꯥꯡꯖꯕꯤ ꯎꯔꯤ ꯑꯣꯏꯔꯤꯕ ꯀꯔꯝꯅꯕꯨ ꯄꯥꯎꯗꯝꯃꯤꯕ ꯍꯥꯏꯕꯗꯨ ꯑꯇꯣꯞꯄ ꯈꯣꯟꯖꯦꯜꯒꯤ ꯖꯦꯂꯤꯅꯥ ꯁꯅꯥꯁꯝꯗꯒꯤ ꯄꯨꯟꯅ ꯑꯃꯨꯛ ꯇꯥꯃꯤꯟꯅꯁꯤ ꯑꯩꯒꯤ ꯊꯃꯣꯏꯗ ꯋꯥꯃꯩꯒꯨꯝ ꯆꯥꯛꯂꯤꯕ ꯑꯩꯒꯤ ꯊꯃꯣꯏꯗ ꯋꯥꯃꯩꯒꯨꯝ ꯆꯥꯛꯂꯤꯕ ꯈꯪꯐꯝ ꯈꯪꯗ꯭ꯔꯕ ꯅꯨꯡꯁꯤ ꯆꯩꯅꯥꯁꯦ ꯃꯇꯝ ꯈꯨꯗꯤꯡ ꯈꯪꯖꯔꯝꯒꯦ ꯃꯇꯝ ꯈꯨꯗꯤꯡ ꯉꯥꯏꯖꯔꯝꯒꯦ ꯍꯩꯕ
R.K. Joykumarna asomna sakli mafam kaida chatlabashu maikei khuding yenglurabasu nungsi manglanda taurubana tumle tumna chare chana kangaunana nungsi ipakta irakna bagum pukning wakhalda laisuraba isaini Swami Kumargi nungsiraba khonjenda chatlu yenglu khuding hairiba isai asi R.K. Joykumar dagi akhoi amu punna taminasi Satlu yengu khudingda aina nangi saktam uduna tanaire ngaure aidi ngaure nangi wakana nange sibana Satlu yengu khudingda aina nangi saktam uduna tanaire ngaure aidi ngaure nangi wakana nange sibana Jaina kalli aina ba palari aingonda chu kanam dari sangdo plaga hena dom chidili natna natna kalli da ko mayai se Satlu yengu khudingda aina nangi saktam uduna tanaire ngaure aidi ngaure nangi wakana nange nusibana Pumbalay handiyo nanata nung sinato yen hano nung sibada ngao zarage ay gi tawai asekat lagi ngaure ay di ngaure
wakangna nangin sibana ꯈꯨꯗꯣꯜꯒꯤ ꯃꯉꯥ ꯁꯨꯕꯗ ꯂꯧꯈꯠꯆꯔꯤ ꯑꯇꯣꯞꯄ ꯈꯣꯟꯖꯦꯜꯒꯤ ꯁꯩꯁꯛꯄ ꯁꯤ.ꯑꯥꯏꯁ ꯀꯤꯔꯟ ꯅꯨꯡꯁꯤꯕꯒꯤꯗꯃꯛ ꯏꯀꯥꯏ ꯏꯀꯤ ꯊꯥꯗꯣꯛꯇꯨꯅ ꯊꯃꯣꯏ ꯁꯦꯡꯅ ꯅꯤꯡꯖꯔꯨꯕ ꯅꯨꯡꯁꯤ ꯈꯨꯗꯣꯜꯅꯤ ꯃꯍꯥꯛꯅ ꯑꯁꯨꯝꯅ ꯁꯛꯂꯤ ꯄꯤꯔꯣꯅꯦ ꯅꯪꯒꯤ ꯊꯃꯣꯏ ꯃꯇꯝ ꯑꯃꯗ ꯏꯁꯩ ꯑꯁꯤ ꯗꯤꯅꯦꯁ ꯁꯔꯃꯒꯤ ꯅꯨꯡꯁꯤꯔꯕ ꯈꯣꯟꯖꯦꯜꯗ ꯃꯌꯥꯝꯅ ꯇꯥꯕꯤꯈ꯭ꯔꯕ ꯑꯗꯨꯒꯨꯝꯂꯕ ꯏꯁꯩꯅꯤ ꯉꯁꯤꯅ ꯑꯃꯨꯛ ꯑꯇꯣꯞꯄ ꯈꯣꯟꯖꯦꯜꯗ ꯁꯤ.ꯑꯥꯏꯁ ꯀꯤꯔꯟꯗꯒꯤ ꯃꯌꯥꯝ ꯄꯨꯟꯅ ꯇꯥꯃꯤꯟꯅꯁꯤ Pironi nanggi thamoi nungsibi nangna ingonda nanggi nungsi wahai ningsingduna ta leirene inghallo nangna ngauraba thamoi se pironi nanggi thamoi nungsibi nangna ingonda Nong matang nang bo uda bada kaya dawale thamoy nunda Nong matang nang bo uda bada kaya dawale thamoy nunda Hau batangay di banang sibana ibut tanang halle Khang bangam handare ay githamoi pirone nang githamoi nungsibi nangna ingonda nanggi nungsiwahai ningsingduna ta leirene Nangga aiga thamayane unakiva namituda Nangga aiga thamayane unakiva namituda kaya dangau hankiva nangna ibu kaya dasmatkiva Thamoy ki tiyada thajoy ki pirone nanggi thamoy nungsibi nangna ingonda nanggi nungsiwai ningsingduna ta leirene inghallo nangna ngauraba thamoy se pirone nanggi thamoy nungsibi nangna ingonda nanggi nungsiwai ningsingduna ta leirene इरमदम असिगी सैसक्पी पुष्परानी हुइद्रोमगी खोंजेना मिपुम खुदिंगमकपु सुमहत्ख्रबा इसैनी नुक्सिबगी इपाक्ता ताउरुबना अहिंगदा फुगाइना साचबी थाबलै कौबी लैरांगी लैनमबु मालंगबा माना हुमबदा
ꯑꯍꯤꯡꯒꯤ ꯊꯥꯖꯕꯨ ꯌꯦꯡꯖꯔꯤ ꯂꯝꯍꯦꯜꯂꯕꯤ ꯀꯅꯥꯒꯨꯝꯕꯤ ꯑꯃꯒꯤ ꯊꯃꯣꯏꯗ ꯅꯨꯡꯁꯤ ꯃꯄꯥꯎꯇꯕꯨ ꯉꯥꯏꯔꯤꯕ ꯉꯁꯤꯅ ꯑꯃꯨꯛ ꯑꯇꯣꯞꯄ ꯈꯣꯟꯖꯦꯜꯒꯤ ꯁꯩꯁꯛꯄꯤ ꯁꯨꯖꯤꯗꯒꯤ ꯑꯩꯈꯣꯏ ꯄꯨꯟꯅ ꯇꯥꯃꯤꯟꯅꯁꯤ ꯇꯝꯂꯛꯂꯒ ꯍꯦꯟꯅ ꯅꯛꯁꯤꯜꯂꯤ ꯈꯨꯗꯣꯜꯒꯤ 8 ꯁꯨꯕꯗ ꯂꯧꯈꯠꯆꯔꯤꯕ ꯑꯇꯣꯞꯄ ꯈꯣꯟꯖꯦꯜꯒꯤ ꯁꯩꯁꯛꯄ ꯁꯨꯔꯆꯟꯗ꯭ꯔ ꯃꯍꯥꯛꯅ ꯑꯁꯨꯝꯅ ꯁꯛꯂꯤ ꯑꯋꯥꯕꯅ ꯂꯥꯡꯒꯣꯏ ꯆꯜꯂꯕ ꯀꯔꯝꯅ ꯀꯅꯥꯒꯤꯗꯃꯛ ꯀꯝꯗꯧꯅ ꯋꯥꯔꯤꯕꯅꯣ ꯍꯥꯏꯕꯗꯨ ꯑꯇꯣꯞꯄ ꯈꯣꯟꯖꯦꯜꯒꯤ ꯁꯨꯔꯆꯟꯗ꯭ꯔꯗꯒꯤ ꯑꯩꯈꯣꯏ ꯄꯨꯟꯅ ꯇꯥꯃꯤꯟꯅꯁꯤ ꯑꯋꯥꯕꯅ ꯂꯥꯡꯒꯣ ꯆꯜꯂꯕ ꯑꯩꯒꯤ ꯃꯄꯣꯛꯅꯤ ꯍꯤꯡꯕꯁꯨ ꯋꯥꯔꯦ ꯄꯨꯟꯁꯤꯁꯦ ꯁꯤꯕꯁꯨ ꯉꯝꯗꯦ ꯈꯥꯝꯕꯤ ꯊꯛꯀꯤ ꯂꯦꯝꯂꯩꯒꯨꯝ ꯑꯩꯒꯤ ꯄꯨꯟꯁꯤ ꯀꯔꯝꯕ ꯆꯥꯡꯌꯦꯡꯅꯣ ꯅꯣꯡꯗꯝꯕ ꯅꯍꯥꯛꯀꯤ ꯑꯋꯥꯕꯅ ꯂꯥꯡꯒꯣ ꯆꯜꯂꯕ ꯑꯩꯒꯤ ꯃꯄꯣꯛꯅꯤ ꯍꯤꯡꯕꯁꯨ ꯋꯥꯔꯦ ꯄꯨꯟꯁꯤꯁꯦ Banda momo nutuna wakhalgi awabasu lo chilli Banda momo nutuna wakhalgi awabasu lo chilli Hamoida maigi chingum mairi thokna chakle kaidano panthum takpiro nongamba awabana langu sallaba aigi mapokni ingbusuware punsise Kainabagi pirangi aigini Unshigi oina tambiraklaba Kainabagi pirangi aigini Unshigi oina tambiraklaba bubiroibu awabase koknaba achikpa mapamda nungaibagi saru tambiramdraba aigi maponi awabana langu sallaba aigi maponi ingbusuware punsise Sibasu ngamde khambi thakki lemlaigum aigi punsi karamba changino nongdamba nahaki awaba
ꯄꯥꯝꯕꯅ ꯂꯥꯡꯍꯧ ꯆꯠꯂꯕ ꯑꯩꯒꯤ ꯃꯄꯣꯛꯅꯤ ꯍꯤꯡꯕꯁꯨ ꯋꯥꯔꯦ ꯄꯨꯟꯁꯤꯁꯦ ꯍꯤꯡꯕꯁꯨ ꯋꯥꯔꯦ ꯄꯨꯟꯁꯤꯁꯦ ꯍꯤꯡꯕꯁꯨ ꯋꯥꯔꯦ ꯄꯨꯟꯁꯤꯁꯦ ꯄꯨꯟꯁꯤꯗ ꯀꯥꯎꯕ ꯉꯝꯂꯔꯣꯏꯗꯕ ꯊꯧꯗꯣꯛ ꯀꯌꯥꯅ ꯈ꯭ꯋꯥꯏꯗꯒꯤ ꯃꯔꯨ ꯑꯣꯏꯅ ꯅꯤꯡꯁꯤꯡꯕ ꯀꯅꯥꯅ ꯀꯅꯥꯕꯨ ꯅꯤꯡꯁꯤꯡꯉꯤꯕ ꯀꯔꯤꯒꯤꯗꯃꯛ ꯃꯍꯥꯛꯄꯨ ꯀꯥꯎꯕ ꯉꯝꯗ꯭ꯔꯤꯕ ꯀꯅꯥꯅ ꯀꯅꯥꯕꯨ ꯅꯤꯡꯁꯤꯡꯉꯤꯕ ꯃꯤꯠꯂꯨ ꯄꯤꯔꯥꯡ ꯀꯪꯗꯅ ꯀꯅꯥꯅ ꯀꯅꯥꯒꯤꯗꯃꯛ ꯄꯨꯟꯁꯤꯒꯤ ꯑꯔꯣꯏꯕ ꯃꯤꯀꯨꯞ ꯐꯥꯎꯕ ꯃꯍꯥꯛꯄꯨ ꯅꯤꯡꯁꯤꯡꯉꯤꯕꯅꯣ ꯍꯥꯏꯕꯗꯨ ꯑꯇꯣꯞꯄ ꯈꯣꯟꯖꯦꯜꯒꯤ ꯑꯔꯕꯤꯜꯗꯒꯤ ꯑꯩꯈꯣꯏ ꯄꯨꯟꯅ ꯇꯥꯃꯤꯟꯅꯁꯤ ꯅꯪꯕꯨ ꯑꯁꯨꯝ ꯅꯤꯡꯁꯤꯡꯗꯨꯅ ꯂꯩꯔꯦ ꯅꯪꯕꯨ ꯑꯁꯨꯝ ꯅꯤꯡꯁꯤꯡꯗꯨꯅ ꯂꯩꯔꯦ ꯃꯤꯀꯨꯞ ꯑꯃ ꯅꯪꯕꯨ ꯀꯥꯎꯒꯦ ꯉꯝꯗ꯭ꯔꯦ ꯂꯝꯗꯝ ꯀꯩꯗ ꯆꯠꯂꯒ ꯑꯩꯕꯨ ꯂꯝꯗꯝ ꯀꯩꯗ ꯆꯠꯂꯒ ꯑꯩꯕꯨ ꯄꯣꯊꯥꯁꯤꯒꯦ ꯃꯤꯀꯨꯞ ꯑꯃꯇꯪ ꯅꯪꯕꯨ ꯑꯁꯨꯝ ꯅꯤꯡꯁꯤꯡꯗꯨꯅ ꯂꯩꯔꯦ ꯃꯤꯀꯨꯞ ꯑꯃ ꯅꯪꯕꯨ ꯀꯥꯎꯒꯦ ꯉꯝꯗ꯭ꯔꯦ ꯑꯍꯤꯡꯗꯣ ꯀꯔꯝꯅ ꯍꯧꯈꯤ ꯈꯪꯍꯧꯗꯦ ꯃꯪꯂꯥꯟꯗꯣ ꯑꯁꯨꯝꯅ ꯀꯥꯏꯈꯤꯅꯤ ꯈꯜꯂꯨꯗꯦ ꯑꯍꯤꯡꯗꯣ ꯀꯔꯝꯅ ꯍꯧꯈꯤ ꯈꯪꯍꯧꯗꯦ ꯃꯪꯂꯥꯟꯗꯣ ꯑꯁꯨꯝꯅ ꯀꯥꯏꯈꯤꯅꯤ ꯈꯜꯂꯨꯗꯦ ꯑꯁꯤꯔ ꯄꯨꯟꯁꯤ ꯑꯁꯤꯔ ꯅꯨꯡꯁꯤꯕ ꯑꯩꯒꯤ ꯋꯥꯈꯜ ꯑꯩꯒꯤ ꯄꯨꯟꯁꯤ ꯑꯩꯒꯤ ꯋꯥꯈꯜ ꯑꯩꯒꯤ ꯄꯨꯟꯁꯤ ꯃꯐꯝ ꯈꯪꯗ꯭ꯔꯦ ꯑꯩꯗꯤ ꯄꯨꯡꯃꯣꯟ ꯑꯣꯜꯂꯦ खांलगे निंगी आहसे खांबगी पांग लोई खमाले खांलगे निंगी आहसे खांबगी पांग लोई खमाले असुना असुम हिंबा तारे ऐगी वाखल ऐगी पुंसे
ꯑꯩꯒꯤ ꯋꯥꯈꯜ ꯑꯩꯒꯤ ꯄꯨꯟꯁꯤ ꯃꯐꯝ ꯈꯪꯗ꯭ꯔꯦ ꯑꯩꯗꯤ ꯄꯨꯡꯑꯣꯟ ꯑꯣꯜꯂꯦ ꯅꯪꯕꯨ ꯑꯁꯨꯝ ꯅꯤꯡꯁꯤꯡꯗꯨꯅ ꯂꯩꯔꯦ ꯃꯤꯀꯨꯞ ꯑꯃ ꯅꯪꯕꯨ ꯀꯥꯎꯒꯦ ꯉꯝꯗ꯭ꯔꯦ ꯂꯝꯗꯝ ꯀꯩꯗ ꯆꯠꯂꯒ ꯑꯩꯕꯨ ꯂꯝꯗꯝ ꯀꯩꯗ ꯆꯠꯂꯒ ꯑꯩꯕꯨ ꯄꯣꯊꯥꯁꯤꯒꯦ 미국 아마땅 난부 아수 닝싱도 나이래 미국 아마 난부 까오기 엄대 까오기 엄대 ꯑꯇꯣꯞꯄ ꯈꯣꯟꯖꯦꯜ ꯍꯥꯏꯅ ꯃꯤꯡꯊꯣꯟꯕ ꯏꯁꯩ ꯅꯣꯡꯃꯥꯏꯒꯤ ꯊꯧꯔꯝ ꯑꯁꯤꯗ ꯃꯥꯄꯜ ꯁꯨꯕ ꯈꯨꯗꯣꯟꯗ ꯂꯧꯈꯠꯆꯔꯤ ꯅꯥꯎꯕꯤ ꯊꯥꯖꯤꯒꯤ ꯃꯆꯥ ꯃꯣꯔꯥꯟꯕꯤ ꯃꯇꯧ ꯀꯔꯝꯅ ꯊꯥꯖꯤꯒꯤ ꯃꯆꯥ ꯃꯣꯔꯥꯟꯕꯤ ꯑꯣꯏꯔꯤꯕꯅꯣ ꯍꯥꯏꯕꯗꯨ ꯑꯇꯣꯞꯄ ꯈꯣꯟꯖꯦꯜꯒꯤ ꯁꯩꯁꯛꯄꯤ ꯅꯥꯎꯕꯤꯗꯒꯤ ꯑꯩꯈꯣꯏ ꯄꯨꯟꯅ ꯇꯥꯃꯤꯟꯅꯁꯤ Tiapak nawang thoiba sing dolai silpak pagum sing lemba nanggi ngaksam ning thiba Tiapak nawang thoiba sing dolai silpak pagum sing lemba nanggi ngaksam ning thiba Ngaksham do dahuk jana bale jay kundo pare pamunak tayaw handiyo ni zay Tajagi macha morandi gi mapari sabi samu pangganda sasila satnina sila Paling jumni Magtraba panggal oibani Yang tarak pananing thau turelni Suraren ngak paling jumni Magtraba panggal oibani Yang tarak pananing thau turelni Chin bandala singka Lasu Mambung diay shamayani Kay tarak bana sana kung nangni Suksang kon ba mitanggi Tamoy di tawdo nunggung ni Ringay da na kau jabasibu na tabide
ꯆꯠꯃꯤꯟꯅꯁꯤꯔꯥ ꯊꯥꯖꯒꯤ ꯃꯆꯥ ꯃꯣꯔꯥꯟꯕꯤꯒꯤ ꯃꯄꯥꯔꯤ ꯁꯥꯕꯤ ꯁꯥꯃꯨ ꯄꯥꯡꯒꯟꯕ ꯆꯠꯁꯤꯂꯥ ꯆꯠꯃꯤꯟꯅꯁꯤꯔꯥ hayya hayya ꯑꯇꯣꯞꯄ ꯈꯣꯟꯖꯦꯜ ꯍꯥꯏꯔꯤꯕ ꯊꯧꯔꯝ ꯑꯁꯤꯒꯤ ꯑꯔꯣꯏꯕ ꯈꯨꯗꯣꯜ ꯑꯣꯏꯅ ꯂꯧꯈꯠꯆꯔꯤ꯫ ꯉꯁꯤꯗꯤ ꯄꯨꯛꯅꯤꯡ ꯋꯥꯈꯜꯗ ꯅꯨꯡꯉꯣꯟꯅ ꯊꯥꯅꯤꯟꯅꯤ ꯈꯟꯅ ꯌꯦꯡꯖꯔꯨꯕ ꯂꯩꯆꯤꯟ ꯅꯣꯡꯐꯥꯏꯔꯛꯇꯨꯗ ꯊꯥꯖꯅ ꯏꯀꯥꯏꯅ ꯂꯣꯠꯈ꯭ꯔꯕꯗ ꯊꯥꯖꯒꯤ ꯃꯉꯥꯟꯗ ꯉꯥꯎꯖꯔꯨꯕ ꯊꯥꯖꯒꯤ ꯇꯅꯧꯔꯕ ꯈꯨꯁꯥꯗꯨꯕꯨ ꯑꯔꯣꯏꯕ ꯈꯨꯠꯍꯥꯏ ꯑꯣꯏꯔꯝꯂꯦ꯫ ꯋꯥꯛꯆꯤꯡꯒꯤ ꯏꯪꯂꯕ ꯎꯂꯦꯟꯗ ꯊꯥꯖꯒꯤ ꯃꯥꯏꯊꯣꯡꯗ ꯌꯦꯡꯖꯕꯁꯨ ꯅꯪꯍꯧꯗꯦ꯫ ꯎꯂꯦꯟꯅ ꯃꯔꯨꯞ ꯑꯣꯏꯗꯨꯅ ꯑꯋꯥꯠ ꯆꯩꯊꯦꯡ ꯈꯪꯍꯧꯕ ꯃꯇꯝ ꯑꯃꯒꯤ ꯍꯃꯣꯝ ꯁꯗꯥꯅꯟꯗꯒꯤ ꯏꯁꯩꯅꯤ ꯉꯁꯤꯅ ꯑꯃꯨꯛ ꯑꯇꯣꯞꯄ ꯈꯣꯟꯖꯦꯜꯗ ꯑꯃꯔꯗꯒꯤ ꯄꯨꯟꯅ ꯇꯥꯃꯤꯟꯅꯁꯤ꯫ ꯇꯥꯕꯤꯈꯤꯕꯒ ꯂꯣꯏꯅꯅ ꯉꯁꯤꯒꯤꯗꯃꯛꯇꯗꯤ ꯑꯇꯣꯞꯄ ꯈꯣꯟꯖꯦꯜꯒꯤ ꯊꯧꯔꯝ ꯃꯇꯥꯡ ꯑꯁꯤꯗ ꯂꯣꯏꯁꯤꯟꯖꯔꯤ꯫ ꯃꯊꯪꯒꯤ ꯆꯌꯣꯜꯗ ꯉꯥꯏꯗꯨꯅ ꯂꯩꯕꯤꯔꯝꯃꯨ꯫ ꯄꯨꯡꯐꯝ ꯑꯁꯤꯃꯛꯇꯗ ꯑꯇꯣꯞꯄ ꯈꯣꯟꯖꯦꯜꯒꯤ ꯁꯩꯁꯛꯄ ꯁꯩꯁꯛꯄꯤꯁꯤꯡꯒꯤ ꯇꯣꯉꯥꯟ ꯇꯣꯉꯥꯟꯕ ꯏꯁꯩꯁꯤꯡ ꯄꯨꯗꯨꯅ ꯂꯥꯛꯆꯒꯦ꯫ ꯉꯁꯤꯒꯤꯗꯃꯛꯇꯗꯤ ꯇꯥꯕꯤꯔꯤꯕ ꯈ꯭ꯋꯥꯏ ꯄꯨꯝꯅꯃꯛꯄꯨ